ꯑꯣꯟꯂꯥꯏꯟ ꯃꯅꯤꯄꯨꯔꯒꯤ ꯑꯌꯨꯛꯀꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯊꯣꯏ ꯂꯥꯏꯁ꯭ꯔꯝꯅ ꯈꯨꯔꯨꯝꯖꯔꯤ꯫ ꯑꯍꯥꯟꯕꯗ ꯃꯔꯨꯑꯣꯏꯕ ꯄꯥꯎ꯫ ꯏꯪ ꯇꯞꯄ ꯄꯨꯔꯛꯅꯕ ꯃꯥꯔ ꯑꯃꯗꯤ ꯊꯥꯗꯧ ꯐꯨꯔꯨꯞꯀꯤ ꯃꯤꯑꯣꯏꯁꯤꯡ ꯏꯝꯐꯥꯜꯗ ꯂꯥꯛꯇꯨꯅ ꯋꯥꯔꯤ ꯁꯥꯔꯒꯦ ꯍꯥꯏꯕ ꯐꯥꯎꯕ ꯂꯩꯔꯦ, CM꯫ ꯏꯔꯥꯡ ꯃꯈꯥ ꯆꯠꯊꯍꯟꯕ ꯄꯥꯝꯕꯁꯤꯡꯅ ꯏꯟꯁꯤꯜꯂꯕꯁꯨ ꯖꯤꯔꯤꯕꯥꯝꯒꯤꯗꯤ ꯂꯩꯉꯥꯛ ꯌꯥꯎꯅ ꯅꯥꯀꯜ ꯑꯅꯤꯒꯤ ꯃꯔꯛꯇ ꯏꯪ ꯇꯞꯄꯒꯤ ꯋꯥꯔꯤ ꯁꯥꯟꯅꯕ ꯍꯧꯈ꯭ꯔꯦ꯫ ꯖꯤꯔꯤꯕꯥꯝꯗ ꯇꯞꯅ ꯇꯞꯅ ꯏꯪ ꯇꯞꯄ ꯍꯟꯖꯤꯜꯂꯛꯂꯦ꯫ ꯃꯁꯤꯗ ꯅꯠꯇꯅ ꯊꯥꯗꯧꯒꯤ ꯑꯆꯧꯕ ꯀꯥꯡꯕꯨ ꯑꯃꯁꯨ ꯋꯥꯔꯤ ꯁꯥꯟꯅꯗꯨꯅ ꯏꯪ ꯇꯞꯄꯒꯤ ꯂꯝꯕꯤꯗ ꯂꯥꯛꯅꯕ ꯊꯧꯔꯥꯡ ꯂꯩꯔꯦ꯫ ꯃꯥꯔ ꯑꯃꯗꯤ ꯊꯥꯗꯧ ꯐꯨꯔꯨꯞꯀꯤ ꯃꯤꯑꯣꯏꯁꯤꯡ ꯏꯝꯐꯥꯜꯗ ꯂꯥꯛꯇꯨꯅ ꯋꯥꯔꯤ ꯁꯥꯔꯒꯦ ꯍꯥꯏꯕ ꯐꯥꯎꯕ ꯂꯩꯔꯦ꯫ ꯂꯩꯉꯥꯛꯀꯤ ꯁ꯭ꯇꯦꯟꯗꯤ 1961ꯒꯤ ꯃꯇꯨꯡꯗ ꯂꯥꯛꯄꯁꯤꯡ ꯈꯟꯗꯣꯛꯄꯅꯤ꯫ ꯍꯥꯟꯅ ꯂꯩꯔꯝꯕ ꯌꯦꯜꯍꯧꯃꯤꯁꯤꯡꯗꯤ ꯀꯔꯤꯁꯨ ꯇꯧꯅꯤꯡꯉꯥꯏ ꯂꯩꯇꯦ꯫ ꯑꯊꯨꯕꯗ ꯃꯅꯤꯄꯨꯔꯗ ꯏꯪ ꯇꯞꯄ ꯍꯟꯖꯤꯜꯂꯛꯅꯕ ꯍꯣꯠꯅꯔꯤ꯫ ꯃꯁꯤꯗ ꯃꯤꯌꯥꯝꯒꯤ ꯃꯇꯦꯡ ꯆꯪꯏ ꯍꯥꯏꯅ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯂꯣꯏꯁꯤꯟꯈꯤꯕ ꯑꯦꯁꯦꯝꯕ꯭ꯂꯤ ꯃꯤꯐꯝꯗ ꯄꯥꯁ ꯇꯧꯈꯤꯕ ꯃꯅꯤꯄꯨꯔ ꯑꯦꯄ꯭ꯔꯣꯄ꯭ꯔꯤꯌꯦꯁꯟ ꯕꯤꯜ 2024 ꯈꯟꯅꯕꯒꯤ ꯃꯇꯥꯡꯗ ꯇꯣꯉꯥꯟ ꯇꯣꯉꯥꯟꯕ MLAꯁꯤꯡꯅ ꯄꯨꯈꯠꯂꯛꯈꯤꯕ ꯑꯣꯕꯖꯔꯕꯦꯁꯟꯁꯤꯡꯒꯤ ꯄꯥꯎꯈꯨꯝ ꯑꯣꯏꯅ ꯐꯣꯡꯗꯣꯛꯈꯤꯕꯅꯤ꯫ ꯆꯤꯐ ꯃꯤꯅꯤꯁꯇꯔ N ꯕꯤꯔꯦꯟꯅ ꯐꯣꯡꯗꯣꯛꯈꯤꯕꯗ, ꯃꯅꯤꯄꯨꯔꯕꯨ ꯇꯪꯗꯨ ꯂꯩꯇꯥꯕ ꯁ꯭ꯇꯦꯠ ꯑꯃ ꯑꯣꯏꯍꯟꯅꯕꯒꯤꯗꯃꯛ ꯀꯣꯔ ꯏꯁꯨꯁꯤꯡ ꯂꯩꯉꯥꯛ ꯑꯁꯤꯅ ꯊꯕꯛ ꯍꯧꯗꯕ ꯂꯩꯇ꯭ꯔꯦ꯫ ꯀꯣꯔ ꯏꯁꯨ ꯑꯃ ꯑꯣꯏꯔꯤꯕ ꯃꯤꯇꯣꯞ ꯈꯟꯗꯣꯛꯄꯒꯤ ꯊꯕꯛ ꯍꯧꯔꯦ꯫ ꯕꯣꯔꯗꯔ ꯐꯦꯟꯁꯤꯡꯒꯤ ꯑꯣꯏꯅꯁꯨ ꯀꯤꯂꯣꯃꯤꯇꯔ 140 ꯑꯊꯨꯕꯗ ꯈꯥꯕ ꯍꯧꯅꯕ ꯑꯣꯔꯗꯔ ꯊꯣꯛꯂꯦ꯫ FMR ꯂꯧꯊꯣꯛꯄꯒꯤ ꯃꯊꯛꯇ NRC ꯆꯠꯅꯕ ꯉꯥꯏꯕ ꯑꯣꯏꯅ ꯐꯣꯔꯦꯅꯔ ꯑꯦꯛꯀꯤ ꯃꯈꯥꯗ ꯊꯕꯛ ꯀꯌꯥ ꯄꯥꯏꯈꯠꯈ꯭ꯔꯦ꯫ ꯃꯔꯝ ꯑꯁꯤꯅ ꯏꯁꯨ ꯑꯁꯤꯗ ꯑꯣꯄꯣꯖꯤꯁꯟꯅ ꯄꯣꯂꯤꯇꯤꯀꯦꯜꯒꯤ ꯈꯨꯗꯣꯡꯆꯥꯕ ꯂꯧꯅꯕ ꯍꯣꯠꯅꯕ ꯑꯁꯤ ꯂꯦꯞꯇꯨꯅ ꯃꯅꯤꯄꯨꯔ ꯀꯟꯅꯕ ꯑꯃꯠꯇ ꯑꯣꯏꯅ ꯊꯕꯛ ꯇꯧꯁꯤ꯫ ꯃꯍꯥꯛꯅ ꯍꯥꯏ, ꯄꯥꯔꯂꯤꯌꯥꯃꯦꯟꯠꯇ ꯑꯃꯗꯤ ꯑꯦꯁꯦꯝꯕ꯭ꯂꯤꯗ ꯑꯆꯨꯝꯕ ꯑꯗꯨ ꯄꯨꯊꯣꯛꯅꯗꯨꯅ ꯗꯤꯕꯦꯠ ꯇꯧꯅꯁꯤ꯫ ꯁꯨꯒꯤ ꯃꯇꯥꯡꯗ ꯑꯣꯏꯔꯕꯁꯨ ꯍꯤꯔꯝ ꯈꯨꯗꯤꯡꯃꯛꯇ ꯑꯣꯄꯣꯖꯤꯁꯟꯅ ꯂꯥꯟꯅ ꯎꯍꯟꯅꯕ ꯍꯣꯠꯅꯕ ꯂꯥꯏꯕꯛ ꯊꯤꯕꯅꯤ꯫ ꯑꯁꯤꯒꯨꯝꯕ ꯃꯅꯤꯄꯨꯔ ꯊꯨꯒꯥꯏꯅꯕ ꯑꯃꯗꯤ ꯏꯔꯥꯡ ꯁꯥꯒꯠꯅꯕ ꯂꯥꯟꯅ ꯄꯥꯎꯊꯣꯛꯂꯤꯕꯁꯤꯡ MLA ꯑꯣꯏꯔꯕꯁꯨ ꯃꯈꯣꯏꯗ ꯂꯤꯒꯦꯜ ꯑꯦꯛꯁꯟ ꯂꯧꯐꯝ ꯊꯣꯛꯏ꯫ CMꯅ ꯍꯥꯏ, ꯍꯧꯖꯤꯛ ꯂꯩꯔꯤꯕ ꯒꯚꯔꯟꯃꯦꯟꯠ ꯑꯁꯤꯅ ꯁ꯭ꯇꯦꯠꯁꯤꯗ ꯂꯩꯉꯥꯛ ꯍꯦꯛ ꯄꯥꯏꯔꯛꯄꯗꯒꯤ ꯉꯁꯤ ꯐꯥꯎꯕ ꯃꯤꯌꯥꯝꯒꯤ ꯌꯥꯏꯐꯅꯕ ꯊꯕꯛ ꯊꯧꯔꯝ ꯀꯌꯥ ꯄꯥꯏꯈꯠꯇꯨꯅ ꯂꯥꯛꯂꯤ꯫ ꯁ꯭ꯇꯦꯠꯁꯤꯗ ꯂꯥꯏꯔꯕ ꯂꯩꯍꯟꯗꯕ ꯍꯥꯏꯕ ꯄꯥꯟꯗꯝꯗ ꯂꯩꯉꯥꯛꯁꯤꯅ ꯃꯤꯌꯥꯝꯒꯤ ꯊꯕꯛ ꯊꯧꯔꯝ ꯀꯌꯥ ꯄꯥꯏꯈꯠꯄ ꯂꯩꯈ꯭ꯔꯦ꯫ ꯃꯁꯤꯒꯤ ꯃꯅꯨꯡꯗ ꯂꯥꯌꯦꯡꯕ ꯉꯝꯖꯗꯕꯁꯤꯡꯒꯤ CMHT, ꯑꯣꯟꯇꯔꯄ꯭ꯔꯦꯅꯔꯁꯤꯡꯒꯤ ꯁ꯭ꯇꯥꯔꯠꯑꯞꯅꯆꯤꯡꯕ ꯁ꯭ꯀꯤꯝ ꯀꯌꯥ ꯍꯧꯗꯣꯛꯈꯤ꯫ ꯂꯣꯏꯅꯅ ꯏꯖꯨꯀꯦꯁꯟꯒꯤ ꯂꯝꯗ ꯍꯦꯟꯅ ꯐꯒꯠꯍꯟꯅꯕ ꯁ꯭ꯀꯨꯜ ꯐꯒꯠꯍꯟꯁꯤ ꯃꯤꯁꯟ ꯍꯧꯗꯣꯛꯈꯤ꯫ ꯃꯤꯁꯟ ꯑꯁꯤꯒꯤ ꯃꯈꯥꯗ ꯉꯁꯤꯗꯤ ꯂꯩꯉꯥꯛꯀꯤ ꯁ꯭ꯀꯨꯜꯁꯤꯡ ꯐꯒꯠꯂꯛꯇꯨꯅ ꯃꯍꯩꯔꯣꯏꯁꯤꯡ ꯄꯣꯖꯤꯁꯟ ꯂꯧꯕꯒꯤ ꯃꯁꯤꯡ ꯍꯦꯟꯒꯠꯂꯦ꯫ ꯃꯁꯤꯒꯤ ꯃꯊꯛꯀꯤ ꯆꯤꯡ ꯇꯝꯒꯤ ꯃꯔꯤ ꯂꯥꯞꯊꯣꯛꯅꯔꯝꯕ ꯑꯗꯨꯁꯨ ꯅꯛꯁꯤꯟꯅꯍꯟꯅꯕꯒꯤ ꯄꯥꯟꯗꯝꯒ ꯒꯣ ꯇꯨ ꯍꯤꯜꯁ ꯃꯤꯁꯟ ꯍꯧꯗꯣꯛꯇꯨꯅ ꯆꯤꯡ ꯇꯝ ꯈꯦꯟꯅꯕ ꯊꯝꯗꯅ ꯃꯥꯟꯅꯕ ꯊꯣꯡꯗ ꯆꯥꯎꯈꯠ ꯊꯧꯔꯥꯡꯒꯤ ꯊꯕꯛ ꯄꯥꯏꯈꯠꯄ ꯍꯧꯈꯤ꯫ ꯂꯩꯉꯥꯛ ꯑꯁꯤꯅ ꯆꯤꯡꯒꯤ ꯃꯐꯝ ꯀꯌꯥꯗ ꯃꯈꯜ ꯃꯈꯥ ꯀꯌꯥꯒꯤ ꯆꯥꯎꯈꯠ ꯊꯧꯔꯥꯡꯒꯤ ꯄ꯭ꯔꯣꯖꯦꯛ ꯄꯥꯏꯈꯠꯈꯤ ꯍꯥꯏꯈꯤ꯫ ꯃꯍꯥꯛꯅ ꯃꯈꯥ ꯇꯥꯅ ꯍꯥꯏ, ꯗ꯭ꯔꯒꯅ ꯁꯥꯊꯤꯅ ꯁꯣꯛꯍꯜꯂꯕ ꯁ꯭ꯇꯦꯠꯁꯤꯡꯒꯤ ꯃꯅꯨꯡꯗ ꯃꯅꯤꯄꯨꯔꯁꯨ ꯑꯃꯅꯤ꯫ ꯇꯨꯡꯒꯤ ꯌꯨꯝꯕꯤꯔꯦꯜ ꯑꯣꯏꯒꯗꯕ ꯅꯍꯥꯔꯣꯜ ꯀꯌꯥ ꯗ꯭ꯔꯒꯅ ꯃꯔꯝ ꯑꯣꯏꯔꯒ ꯁꯨꯝ ꯆꯥꯔꯛꯄꯒꯤ ꯐꯤꯕꯝ ꯂꯥꯛꯄꯗꯒꯤ ꯂꯩꯉꯥꯛ ꯑꯁꯤꯅ ꯋꯥꯔ ꯑꯣꯟ ꯗ꯭ꯔꯒꯀꯤ ꯃꯤꯁꯟ ꯍꯧꯗꯣꯛꯈꯤꯕꯅꯤ꯫ ꯃꯤꯁꯟ ꯑꯁꯤ ꯃꯥꯏ ꯄꯥꯛꯅ ꯆꯠꯊꯕꯒ ꯂꯣꯏꯅꯅ ꯃꯥꯏꯀꯩ ꯀꯌꯥꯗꯒꯤ ꯁꯧꯒꯠꯅꯔꯛꯂꯤ꯫ ꯃꯁꯤꯗ ꯗ꯭ꯔꯒ ꯃꯥꯐꯤꯌꯥ ꯈꯔꯅꯗꯤ ꯁꯥꯎꯅꯤꯡꯕꯗꯒꯤ ꯂꯃꯟ ꯈꯨꯝꯅꯤꯡꯕ ꯑꯣꯏꯔꯤ꯫ ꯃꯁꯤ ꯃꯁꯥꯅ ꯇꯥꯕꯅꯤ꯫ ꯂꯩꯉꯥꯛ ꯑꯁꯤꯅ ꯀꯨꯝꯖꯥ 2017ꯗꯒꯤ ꯍꯧꯅ ꯍꯧꯖꯤꯛ ꯐꯥꯎꯕꯗ ꯄꯨꯟꯅ ꯃꯤꯑꯣꯏ 3004 ꯔꯣꯝ ꯐꯥꯕ ꯂꯩꯈ꯭ꯔꯦ꯫ ꯃꯁꯤꯒꯤ ꯃꯅꯨꯡꯗ ꯀꯅꯥꯒꯨꯝꯕ ꯈꯔꯅ ꯕꯦꯜꯗ ꯆꯠꯈꯤꯕ ꯌꯥꯎꯈꯤ, ꯈꯔꯅ ꯀꯟꯚꯤꯛ ꯇꯥꯈꯤꯕ ꯌꯥꯎꯔꯤ꯫ ꯗ꯭ꯔꯒꯀ ꯃꯔꯤ ꯂꯩꯅꯅ ꯂꯩꯉꯥꯛꯅ ꯑꯄꯨꯟꯕ ꯀꯦꯁ 2024 ꯂꯧꯈꯠꯈꯤ꯫ ꯂꯩꯉꯥꯛꯅ ꯆꯪꯁꯤꯜꯂꯤꯕ ꯋꯥꯔ ꯑꯣꯟ ꯗ꯭ꯔꯒ ꯑꯁꯤ ꯀꯅꯥꯒꯨꯝꯕ ꯐꯨꯔꯨꯞ ꯑꯃꯗ ꯑꯇꯝꯅꯅ ꯇꯥꯔꯒꯦꯠ ꯇꯧꯕ ꯂꯩꯇꯦ꯫ ꯏꯟꯅꯔ ꯂꯥꯏꯟ ꯄꯔꯃꯤꯠꯀꯤ ꯃꯇꯥꯡꯗ ꯄꯜꯂꯗꯨꯅ ꯁꯤꯑꯦꯝꯅ ꯍꯥꯏ, ꯂꯩꯉꯥꯛ ꯑꯁꯤꯒꯤ ꯃꯇꯝꯗ ILP ꯆꯠꯅꯕ ꯍꯧꯈꯤꯕꯅꯤ꯫ ꯃꯃꯥꯡꯗ ꯄꯥꯜꯂꯝꯕ ꯂꯩꯉꯥꯛꯀꯤ ꯃꯇꯝꯗ ꯆꯠꯅꯍꯟꯅꯕ ꯀꯌꯥꯔꯛ ꯍꯟꯅ ꯃꯤꯌꯥꯝꯅ ꯏꯍꯧ ꯍꯧꯔꯕꯁꯨ ꯄꯨꯔꯛꯄ ꯉꯝꯈꯤꯗꯕꯅꯤ꯫ ꯑꯗꯨꯕꯨ NDA ꯂꯩꯉꯥꯛ ꯂꯥꯛꯄꯗꯒꯤ ꯃꯤꯌꯥꯝꯅ ꯃꯇꯝ ꯀꯌꯥꯗꯒꯤ ꯗꯤꯃꯥꯟ ꯇꯧꯗꯨꯅ ꯂꯥꯛꯈꯤꯕ ILP ꯄꯤꯔꯛꯈꯤꯕꯅꯤ ꯍꯥꯏꯕꯁꯤ ꯈꯪꯅꯔꯕ ꯋꯥꯐꯝꯅꯤ꯫ ꯃꯁꯤꯒꯤ ꯃꯊꯛꯇ ILP ꯆꯠꯅꯔꯛꯄꯗꯒꯤ ꯉꯁꯤꯗꯤ ꯁ꯭ꯇꯦꯠꯁꯤꯗ ꯀ꯭ꯔꯣꯔ 12 ꯔꯣꯝ ꯁ꯭ꯇꯦꯠ ꯔꯦꯚꯤꯅ꯭ꯌꯨ ꯀꯥꯕ ꯉꯝꯂꯦ꯫ ꯁꯣꯁꯤꯌꯦꯜ ꯑꯦꯛꯇꯤꯚꯤꯁ ꯑꯃ ꯑꯣꯏꯔꯕꯗꯤ ꯉꯥꯡꯕ ꯈꯛꯅ ꯌꯥꯔꯣꯏ, ꯊꯕꯛ ꯑꯣꯏꯅ ꯑꯣꯟꯊꯣꯛꯄ ꯆꯪꯏ꯫ ꯆꯍꯤ 30 ꯍꯦꯟꯅ ꯂꯥꯎꯔꯕꯁꯨ ꯊꯕꯛ ꯇꯧꯕ ꯉꯝꯗ꯭ꯔꯕꯗꯤ ꯀꯥꯟꯅꯔꯣꯏ꯫ ꯁ꯭ꯇꯦꯠ ꯑꯁꯤ ꯉꯥꯏꯍꯥꯛ ꯉꯥꯏꯍꯥꯛꯀꯤ ꯉꯥꯡꯕꯗ ꯆꯠꯄꯒꯨꯝ ꯇꯧꯔꯤ꯫ ꯃꯁꯤ ꯊꯩꯗꯣꯛꯍꯧꯗ꯭ꯔꯕꯗꯤ ꯐꯠꯇꯕ ꯅꯣꯡꯂꯩ ꯅꯨꯡꯁꯤꯠꯅ ꯍꯨꯝꯈꯤꯗꯨꯅ ꯑꯩꯈꯣꯏ ꯄꯨꯝꯅꯃꯛ ꯃꯄꯨ ꯄꯥꯟꯗꯕ ꯈꯨꯟꯅꯥꯏ ꯑꯃ ꯁꯣꯏꯗꯅ ꯑꯣꯏꯔꯛꯀꯅꯤ꯫ ꯈꯨꯗꯝ ꯑꯣꯏꯅ ꯍꯟꯗꯛꯀꯤ MP election candidate ꯑꯃꯅ ꯃꯍꯥꯛꯄꯨ ꯀꯥꯗ ꯀꯥꯍꯜꯂꯨ, ꯂꯥꯟꯖꯦꯟꯅꯔꯕꯁꯤꯡ ꯃꯌꯨꯝꯗ ꯍꯟꯖꯤꯜꯍꯟꯒꯅꯤ ꯍꯥꯏꯅ ꯂꯥꯟꯅ ꯊꯥꯖꯍꯟꯈꯤ꯫ ꯑꯗꯨꯕꯨ ꯉꯁꯤꯗꯤ ꯃꯍꯥꯛꯅ ꯉꯥꯡꯈꯤꯕ ꯑꯗꯨ ꯁꯣꯏꯔꯦ ꯍꯥꯏꯕ ꯈꯪꯖꯔꯦ꯫ ꯃꯁꯤ ꯄꯨꯝꯅꯃꯛ ꯑꯁꯤ ꯂꯩꯉꯥꯛꯅ ꯍꯧꯕꯗꯒꯤ ꯎꯕ ꯐꯪꯈꯤ꯫ ꯃꯍꯥꯛꯅ ꯃꯈꯥ ꯇꯥꯅ ꯍꯥꯏ, ꯅꯣꯡꯄꯣꯛ ꯁꯦꯛꯃꯥꯏ PSꯅ ꯀꯣꯟꯕ ꯃꯐꯝꯗ ꯀꯨꯀꯤ ꯅꯨꯄꯤ ꯑꯅꯤꯕꯨ ꯃꯐꯤ ꯊꯣꯡꯗꯅ ꯄꯨꯕꯒꯤ ꯚꯤꯗꯤꯑꯣ ꯑꯃꯕꯨ ꯀꯪꯒ꯭ꯔꯦꯁ ꯄꯥꯔꯇꯤꯅ ꯃꯥꯂꯦꯝꯒꯤ ꯃꯤꯌꯥꯝꯗ ꯂꯥꯟꯅ ꯋꯥꯍꯟꯊꯣꯛ ꯍꯜꯂꯒ ꯄ꯭ꯔꯥꯏꯝ ꯃꯤꯅꯤꯁꯇꯔꯕꯨ ꯏꯀꯥꯏꯕ ꯄꯤꯈꯤ꯫ ꯑꯗꯨꯒ ꯄ꯭ꯔꯥꯏꯝ ꯃꯤꯅꯤꯁꯇꯔ ꯎꯅꯁꯤ ꯍꯥꯏꯅ ꯍꯥꯏꯔꯤꯕ ꯑꯁꯤ ꯀꯔꯝꯕ ꯃꯥꯏ ꯄꯨꯔꯒꯅꯣ ꯆꯠꯀꯗꯧꯔꯤꯕ ꯍꯥꯏꯅ ꯊꯝꯈꯤ꯫ ꯂꯥꯟꯖꯦꯟꯅꯔꯕꯁꯤꯡꯒꯤ ꯃꯇꯥꯡꯗ ꯄꯜꯂꯗꯨꯅ ꯃꯍꯥꯛꯅ ꯍꯥꯏ, ꯏꯟꯃꯦꯠꯁꯤꯡ ꯋꯥꯈꯜ ꯂꯩꯇꯥꯅ ꯂꯩꯍꯟꯅꯕ ꯂꯩꯉꯥꯛꯅ ꯑꯉꯝꯕ ꯊꯥꯛꯇ ꯍꯣꯠꯅꯔꯤ꯫ ꯃꯈꯣꯏ ꯃꯈꯣꯏꯒꯤ ꯃꯁꯥꯒꯤ ꯃꯌꯨꯝꯗ ꯍꯟꯖꯤꯟꯅꯕ ꯍꯣꯠꯅꯔꯤꯉꯩ ꯆꯩꯔꯛ ꯑꯁꯤꯗ ꯃꯌꯨꯝꯒꯨꯝꯅ ꯂꯩꯕ ꯌꯥꯅꯕ ꯌꯨꯝꯁꯤꯡ ꯁꯥꯅꯕ ꯂꯩꯉꯥꯛꯅ ꯊꯧꯔꯥꯡ ꯄꯥꯏꯈꯠꯂꯤ ꯍꯥꯏꯈꯤ꯫ ꯑꯃꯔꯣꯝꯗ, ꯀꯩꯔꯥꯎ ACꯒꯤ MLA ꯂꯧꯔꯦꯝꯕꯝ ꯔꯥꯃꯦꯁꯣꯔꯅ ꯃꯃꯥꯡ ꯆꯍꯤꯒꯤ ꯃꯦ 3ꯗ ꯆꯨꯔꯆꯥꯟꯄꯨꯔꯗ ꯈꯨꯠꯂꯥꯏ ꯄꯥꯏꯕꯁꯤꯡꯅ ꯏꯔꯥꯡ ꯁꯥꯒꯠꯂꯛꯄ ꯃꯇꯝꯗ ꯑꯦꯛꯁꯟ ꯑꯃꯠꯇ ꯇꯧꯈꯤꯗꯕ ꯃꯇꯝ ꯑꯗꯨꯒꯤ ꯆꯨꯔꯆꯥꯟꯄꯨꯔꯒꯤ DC, SP ꯑꯃꯗꯤ OCꯒꯤ ꯃꯊꯛꯇ ꯑꯦꯛꯁꯟ ꯂꯧꯈꯠꯁꯤ ꯍꯥꯏꯅ ꯐꯣꯡꯗꯣꯛꯈꯤ꯫ ꯃꯈꯥ ꯇꯥꯔꯛꯄ ꯑꯞꯗꯦꯠꯇ, ꯁꯦꯄꯔꯦꯠ ꯑꯦꯗꯃꯤꯅꯤꯁꯇ꯭ꯔꯦꯁꯟ ꯄꯤꯅꯕ ꯖꯣꯃꯤ ꯂꯨꯞꯁꯤꯡꯅ ꯒꯚꯔꯅꯔꯗ ꯇꯛꯁꯤꯟꯈ꯭ꯔꯦ꯫ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 371Cꯒꯤ ꯃꯈꯥꯗ ꯖꯣ ꯀꯝꯃ꯭ꯌꯨꯅꯤꯇꯤꯒꯤ ꯑꯣꯏꯕ ꯁꯦꯄꯔꯦꯠ ꯄꯣꯂꯤꯇꯤꯀꯦꯜ ꯑꯦꯗꯃꯤꯅꯤꯁꯇ꯭ꯔꯦꯁꯟ ꯑꯃ ꯄꯤꯕꯤꯅꯕ ꯖꯣꯃꯤ ꯀꯥꯎꯟꯁꯤꯜ, ZC, ꯑꯃꯁꯨꯡ ꯖꯣꯃꯤ ꯁ꯭ꯇꯨꯗꯦꯟꯠ ꯐꯦꯗꯦꯔꯦꯁꯟ, ZSFꯅ ꯒꯚꯔꯅꯔ ꯂꯛꯁꯃꯟ ꯄ꯭ꯔꯁꯥꯗ ꯑꯥꯆꯥꯔꯌꯥꯗ ꯃꯦꯃꯣꯔꯦꯟꯗꯝ ꯑꯃ ꯄꯤꯗꯨꯅ ꯇꯛꯁꯤꯟꯈ꯭ꯔꯦ꯫ ꯒꯚꯔꯅꯔ ꯂꯛꯁꯃꯟ ꯄ꯭ꯔꯀꯥꯁ ꯑꯥꯆꯥꯔꯌꯥꯗ ꯑꯍꯥꯟꯕ ꯉꯁꯤ ꯆꯨꯔꯆꯥꯟꯄꯨꯔ ꯈꯣꯡꯆꯠꯇ ꯖꯣꯃꯤ ꯀꯥꯎꯟꯁꯤꯜ ꯑꯃꯁꯨꯡ ꯖꯣꯃꯤ ꯁ꯭ꯇꯨꯗꯦꯟꯠ ꯐꯦꯗꯦꯔꯦꯁꯟꯒꯤ ꯃꯥꯏꯀꯩꯗꯒꯤ ꯃꯦꯃꯣꯔꯦꯟꯗꯝ ꯄꯤꯗꯨꯅ ꯖꯣꯃꯤ ꯐꯨꯔꯨꯞꯀꯤ ꯑꯣꯏꯕ ꯇꯣꯈꯥꯏꯕ ꯄꯣꯂꯤꯇꯤꯀꯦꯜ ꯑꯦꯗꯃꯤꯅꯤꯁꯇ꯭ꯔꯦꯁꯟ ꯑꯃ ꯄꯤꯕꯤꯅꯕ ꯒꯚꯔꯅꯔꯗ ꯇꯛꯁꯤꯟꯈꯤꯕꯅꯤ꯫ ꯖꯣꯃꯤ ꯀꯥꯎꯟꯁꯤꯜꯒꯤ ꯃꯥꯏꯀꯩꯗꯒꯤ ꯃꯅꯤꯄꯨꯔꯗ ꯈꯨꯟꯗꯥꯔꯤꯕ ꯖꯣꯃꯤ ꯐꯨꯔꯨꯞꯀꯤ ꯃꯔꯛꯇꯒꯤ ꯄꯣꯂꯤꯇꯤꯀꯦꯜ ꯔꯤꯄ꯭ꯔꯖꯦꯟꯇꯦꯁꯟ ꯑꯃꯗꯤ ꯑꯦꯗꯃꯤꯅꯤꯁꯇ꯭ꯔꯦꯇꯤꯚ ꯑꯣꯇꯣꯅꯣꯃꯤ ꯂꯩꯇꯕꯅ ꯐꯨꯔꯨꯞ ꯑꯁꯤꯅ ꯊꯦꯡꯅꯔꯤꯕ ꯈꯨꯗꯣꯡꯆꯥꯗꯕ ꯀꯌꯥ ꯑꯃ ꯄꯜꯂꯗꯨꯅ ꯐꯨꯔꯨꯞ ꯑꯁꯤꯅ ꯊꯦꯡꯅꯔꯤꯕ ꯑꯋꯥꯕꯁꯤꯡ ꯑꯁꯤ ꯒꯚꯔꯅꯔꯅ ꯌꯨꯅꯤꯌꯟ ꯒꯚꯔꯟꯃꯦꯟꯠꯇ ꯃꯌꯦꯛ ꯁꯦꯡꯅ ꯈꯪꯍꯟꯕꯤꯅꯕꯁꯨ ꯇꯛꯁꯤꯟꯈꯤ꯫ ZSFꯀꯤ ꯃꯥꯏꯀꯩꯗꯒꯤꯁꯨ ꯒꯚꯔꯅꯔꯗ ꯃꯦꯃꯣꯔꯦꯟꯗꯝ ꯄꯤꯁꯤꯟꯗꯨꯅ ꯃꯅꯤꯄꯨꯔꯗ ꯈꯨꯟꯗꯥꯔꯤꯕ ꯖꯣ ꯏꯊꯅꯤꯛ ꯇ꯭ꯔꯥꯏꯕꯁꯤꯡꯒꯤ ꯍꯛ ꯃꯠꯄꯤꯕꯗꯒꯤ ꯐꯨꯔꯨꯞ ꯑꯁꯤꯅ ꯃꯥꯌꯣꯛꯅꯔꯤꯕ ꯑꯋꯥꯕ ꯀꯌꯥ ꯑꯃ ꯃꯥꯌꯣꯛꯅꯔꯤ꯫ ꯃꯍꯩ ꯃꯁꯤꯡ ꯇꯝꯕ ꯑꯃꯗꯤ ꯊꯕꯛ ꯆꯪꯕꯗ ꯐꯨꯔꯨꯞ ꯑꯁꯤꯒꯤ ꯃꯤꯑꯣꯏꯁꯤꯡꯕꯨ ꯃꯤꯔꯥꯏꯗꯨꯅ ꯊꯝꯕꯤꯔꯤ꯫ ꯃꯔꯝ ꯑꯁꯤꯅ ꯑꯊꯨꯕ ꯃꯇꯝꯗ ꯐꯨꯔꯨꯞ ꯑꯁꯤꯒꯤ ꯍꯛꯆꯤꯟ ꯐꯪꯍꯟꯕꯤꯅꯕ ꯃꯤꯠꯌꯦꯡ ꯆꯪꯕꯤꯅꯕ ꯒꯚꯔꯅꯔꯗ ꯇꯛꯁꯤꯟꯈꯤ꯫ ꯒꯚꯔꯅꯔꯅ CSOꯁꯤꯡꯒꯤ ꯂꯨꯆꯤꯡꯕꯁꯤꯡ ꯎꯅꯗꯨꯅ ꯋꯥꯔꯤ ꯁꯥꯔꯕ ꯃꯇꯨꯡ ꯔꯤꯂꯤꯐ ꯀꯦꯝꯞꯁꯤꯡꯗ ꯂꯩꯔꯤꯕ ꯏꯟꯃꯦꯠꯁꯤꯡꯒꯁꯨ ꯎꯅꯈꯤ꯫ ꯃꯈꯥ ꯇꯥꯔꯛꯄ ꯑꯞꯗꯦꯠꯇ, ꯗꯥꯏꯂꯣꯒ ꯑꯃꯗꯤ ꯑꯟꯗꯔꯁꯇꯦꯟꯗꯤꯡꯒ ꯂꯣꯏꯅꯅ ꯗꯤꯁꯇ꯭ꯔꯤꯛ ꯀ꯭ꯔꯤꯌꯦꯁꯟ ꯇꯧꯔꯝꯂꯕꯗꯤ ꯏꯁꯨꯁꯤꯡ ꯑꯁꯤ ꯊꯣꯛꯂꯝꯂꯣꯏ, ꯂꯩꯁꯤꯌꯣ ꯀꯩꯁꯤꯡ꯫ ꯄꯣꯂꯤꯇꯤꯀꯦꯜꯒꯤ ꯈꯨꯗꯣꯡꯆꯥꯕ ꯌꯦꯡꯗꯨꯅ ꯗꯤꯁꯇ꯭ꯔꯤꯛ ꯁꯦꯝꯈꯤꯕꯅ ꯉꯁꯤ ꯑꯩꯈꯣꯏꯅ ꯑꯋꯥꯕ ꯊꯦꯡꯅꯔꯤꯕꯅꯤ, ꯆꯤꯐ ꯃꯤꯅꯤꯁꯇꯔ꯫ ꯃꯅꯤꯄꯨꯔꯗ ꯅꯧꯅ ꯗꯤꯁꯇ꯭ꯔꯤꯛ ꯈꯔ ꯁꯦꯝꯈꯤꯕ ꯑꯗꯨ ꯃꯐꯝ ꯈꯔꯗꯒꯤ ꯑꯦꯗꯃꯤꯅꯤꯁꯇ꯭ꯔꯦꯇꯤꯚꯀꯤ ꯈꯨꯗꯣꯡꯆꯥꯕꯗꯒꯤ ꯄꯣꯂꯤꯇꯤꯀꯦꯜꯒꯤ ꯈꯨꯗꯣꯡꯆꯥꯕꯅ ꯍꯦꯟꯅ ꯌꯦꯡꯗꯨꯅ ꯁꯦꯝꯈꯤꯕꯅ ꯉꯁꯤ ꯑꯩꯈꯣꯏꯅ ꯑꯋꯥꯕ ꯑꯁꯤ ꯊꯦꯡꯅꯔꯤꯕꯅꯤ꯫ ꯃꯤꯌꯥꯝꯗ ꯍꯦꯟꯅ ꯈꯨꯗꯣꯡꯆꯥꯅꯕꯒꯤꯗꯃꯛ ꯗꯤꯁꯇ꯭ꯔꯤꯛ ꯈꯔ ꯔꯤꯑꯣꯔꯒꯅꯥꯏꯖ ꯇꯧꯕ ꯃꯊꯧ ꯇꯥꯔꯦ꯫ ꯄꯣꯂꯤꯇꯤꯀꯦꯜ ꯑꯃꯗꯤ ꯑꯔꯨꯕ ꯊꯕꯛ ꯑꯣꯏꯕꯅ CSO, NGO, community ꯂꯤꯗꯔꯁꯤꯡ ꯑꯃꯗꯤ ꯃꯤꯍꯨꯠꯁꯤꯡ ꯄꯨꯟꯅ ꯐꯝꯃꯤꯟꯅꯗꯨꯅ ꯆꯨꯝꯊꯣꯛꯅꯕ ꯍꯣꯠꯅꯃꯤꯟꯅꯁꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯨꯛꯁꯨꯕ ꯁꯦꯁꯟꯒꯤ ꯉꯁꯤ ꯑꯔꯣꯏꯕ ꯅꯨꯃꯤꯠꯀꯤ ꯀꯣꯂꯤꯡ ꯑꯦꯇꯦꯟꯁꯟꯗ ꯐꯨꯡꯌꯥꯔ ꯀꯦꯟꯗ꯭ꯔꯒꯤ MLA ꯂꯩꯁꯤꯌꯣ ꯀꯩꯁꯦꯡꯅ ꯀꯥꯡꯂꯨꯞ ꯃꯁꯦꯜꯒꯤ ꯃꯔꯛꯇ ꯎꯪꯈꯠꯅꯕ ꯌꯥꯎꯅ ꯃꯅꯤꯄꯨꯔꯗ ꯏꯁꯨ ꯀꯌꯥ ꯃꯇꯝ ꯁꯥꯡꯅ ꯂꯣꯏꯁꯤꯟꯕ ꯉꯝꯗꯅ ꯂꯥꯛꯂꯤ꯫ ꯂꯩꯔꯤꯕ ꯏꯁꯨꯁꯤꯡ ꯃꯇꯝ ꯆꯥꯅ ꯂꯣꯏꯁꯤꯟꯕꯅ ꯆꯨꯝꯕ꯭ꯔꯥ ꯍꯥꯏꯅ ꯈꯜꯂꯤ꯫ ꯀꯨꯝꯖꯥ 1992 ꯑꯃꯗꯤ 1993ꯗ ꯁ꯭ꯇꯦꯠ ꯑꯁꯤꯗ ꯀꯥꯡꯂꯨꯞ ꯃꯁꯦꯜꯒꯤ ꯃꯔꯛꯇ ꯆꯥꯎꯅ ꯏꯔꯥꯡ ꯊꯣꯛꯇꯨꯅ ꯃꯤꯑꯣꯏ ꯀꯌꯥ ꯑꯁꯤ ꯑꯅꯥ ꯌꯥꯎꯗꯨꯅ ꯑꯃꯥꯡ ꯑꯇꯥ ꯀꯌꯥ ꯊꯣꯛꯈꯤꯕꯅꯤ꯫ ꯀꯨꯝꯖꯥ 1992ꯒꯤ ꯏꯔꯥꯡ ꯑꯁꯤꯗ ꯃꯌꯨꯝ ꯊꯥꯗꯣꯛꯇꯨꯅ ꯂꯥꯛꯈꯤꯕ ꯅꯥꯒꯥ ꯐꯨꯔꯨꯞꯀꯤ ꯃꯤꯑꯣꯏ ꯀꯌꯥ ꯃꯁꯥꯒꯤ ꯃꯁꯥꯒꯤ ꯃꯐꯝ ꯃꯣꯔꯦꯗ ꯍꯟꯖꯤꯜꯍꯟꯕꯤꯌꯨ ꯍꯥꯏꯕꯗꯨ ꯉꯁꯤ ꯐꯥꯎꯕ ꯍꯟꯖꯤꯜꯍꯟꯕ ꯉꯝꯗꯅ ꯂꯥꯛꯂꯤ꯫ ꯑꯁꯤꯒꯨꯝꯕ ꯆꯌꯦꯠꯅꯕ ꯀꯌꯥ ꯑꯁꯤꯒꯤ ꯆꯩꯔꯛꯇ ꯀꯨꯝꯖꯥ 2016ꯗ ꯁ꯭ꯇꯦꯠ ꯑꯁꯤꯗ ꯅꯧꯅ ꯗꯤꯁꯇ꯭ꯔꯤꯛ ꯀ꯭ꯔꯤꯌꯦꯁꯟ ꯇꯧꯔꯛꯈꯤꯕꯒꯤ ꯈꯣꯡꯊꯥꯡ ꯑꯗꯨꯃꯛ ꯁꯦꯛꯁꯟ ꯑꯃꯈꯛꯀꯤ ꯅꯥꯀꯜ ꯑꯃꯈꯛ ꯌꯦꯡꯕ ꯃꯤꯠꯌꯦꯡ ꯑꯣꯏꯅ ꯎꯏ꯫ ꯗꯥꯏꯂꯣꯒ ꯑꯃꯗꯤ ꯑꯟꯗꯔꯁ꯭ꯇꯦꯟꯗꯤꯡꯗ ꯈꯣꯡꯊꯥꯡ ꯑꯁꯤ ꯄꯨꯟꯅ ꯄꯥꯏꯈꯠꯃꯤꯟꯅꯔꯝꯂꯕꯗꯤ ꯏꯁꯨꯁꯤꯡ ꯑꯁꯤ ꯊꯣꯛꯂꯝꯗꯕꯁꯨ ꯌꯥꯏ ꯍꯥꯏꯕ ꯋꯥꯐꯝ MLA ꯑꯁꯤꯅ ꯍꯥꯎꯁꯇ ꯄꯨꯈꯠꯂꯛꯈꯤ꯫ MLA ꯑꯁꯤꯅ ꯄꯨꯈꯠꯂꯛꯈꯤꯕ ꯋꯥꯐꯝꯁꯤꯡꯒꯤ ꯄꯥꯎꯈꯨꯝ ꯄꯤꯔꯗꯨꯅ CM N ꯕꯤꯔꯦꯟꯅ ꯐꯣꯡꯗꯣꯛꯈꯤꯕꯗ, ꯁꯗꯔ ꯍꯤꯜꯁ ꯗꯤꯁꯇ꯭ꯔꯤꯛꯀꯤ ꯃꯇꯥꯡꯗ ꯃꯃꯥꯡꯗ MOU ꯀꯌꯥ ꯈꯨꯌꯦꯛ ꯄꯤꯅꯈꯤꯕ ꯂꯩꯔꯕꯁꯨ ꯉꯁꯤ ꯐꯥꯎꯕ ꯁꯣꯂꯨꯁꯟ ꯄꯨꯔꯛꯄ ꯂꯩꯇ꯭ꯔꯤ꯫ ꯃꯅꯤꯄꯨꯔꯒꯤ ꯅꯧꯅ ꯗꯤꯁꯇ꯭ꯔꯤꯛ ꯀ꯭ꯔꯤꯌꯦꯁꯟ ꯇꯧꯈꯤꯕ ꯑꯗꯨ ꯃꯐꯝ ꯈꯔꯗꯒꯤ ꯑꯦꯗꯃꯤꯅꯤꯁꯇ꯭ꯔꯦꯇꯤꯚ ꯀꯟꯚꯤꯅꯤꯌꯦꯟꯁꯇꯒꯤ ꯄꯣꯂꯤꯇꯤꯀꯦꯜ ꯀꯟꯚꯤꯅꯤꯌꯦꯟꯁꯅ ꯍꯦꯟꯅ ꯂꯨꯝꯅ ꯂꯧꯔꯝꯕ ꯃꯥꯜꯂꯤ꯫ ꯃꯁꯤꯃꯛꯅ ꯉꯁꯤ ꯑꯩꯈꯣꯏꯅ ꯑꯋꯥꯕꯁꯤ ꯊꯦꯡꯅꯔꯤꯕꯅꯤ꯫ ꯆꯨꯔꯆꯥꯟꯄꯨꯔ ꯑꯃꯗꯤ ꯀꯥꯡꯄꯣꯛꯄꯤꯗ ꯂꯩꯕ ꯅꯥꯒꯥ ꯐꯨꯔꯨꯞꯀꯤ ꯃꯤꯑꯣꯏ ꯈꯔꯅ ꯑꯇꯣꯞꯄ ꯗꯤꯁꯇ꯭ꯔꯤꯛ ꯍꯣꯡꯂꯒꯦ ꯍꯥꯏꯅ PMꯗ ꯐꯥꯎꯕ ꯃꯦꯃꯣꯔꯦꯟꯗꯝ ꯄꯤꯁꯤꯟꯈꯤꯕꯒꯤ ꯋꯥꯐꯝ ꯂꯥꯛꯂꯤ꯫ ꯍꯧꯈꯤꯕꯁꯤꯡ ꯑꯩꯈꯣꯏꯅ ꯅꯩꯅꯕꯗ ꯌꯥꯗꯕꯅꯤꯅ ꯗꯤꯁꯇ꯭ꯔꯤꯛ ꯀ꯭ꯔꯤꯌꯦꯁꯟ ꯑꯁꯤ ꯏꯊꯅꯤꯛ ꯕꯦꯁ ꯑꯣꯏꯅ ꯂꯧꯔꯛꯄ ꯑꯁꯤꯃꯛ ꯂꯥꯏꯕꯛ ꯊꯤꯕꯅꯤ꯫ ꯗꯤꯁꯇ꯭ꯔꯤꯛ ꯑꯃꯒꯤ ꯅꯤꯡꯊꯧꯒꯨꯝꯅ ꯃꯐꯝ ꯑꯃꯒꯤ ꯃꯥꯏꯅꯣꯔꯤꯇꯤ ꯑꯣꯏꯕ ꯐꯨꯔꯨꯞꯇꯒꯤ ꯇꯦꯛꯁ ꯂꯧꯕ, ꯆꯦꯛ ꯇꯧꯕꯅꯆꯤꯡꯕ ꯊꯕꯛ ꯀꯌꯥ ꯆꯠꯊꯔꯛꯄꯒꯤ ꯊꯧꯑꯣꯡ ꯑꯁꯤ ꯇꯧꯍꯟꯅꯤꯡꯗꯦ꯫ ꯑꯁꯤꯒꯨꯝꯕ ꯀꯥ ꯍꯦꯟꯕ ꯊꯧꯑꯣꯡꯁꯤꯡ ꯑꯁꯤꯅ ꯂꯩꯉꯥꯛꯀꯤ ꯐꯪꯐꯝ ꯊꯣꯛꯄ ꯍꯛ ꯐꯪꯂꯛꯇꯕꯗꯒꯤ ꯗꯤꯁꯇ꯭ꯔꯤꯛ ꯔꯤꯑꯣꯔꯒꯅꯥꯏꯖꯦꯁꯟꯒꯤ ꯗꯤꯃꯥꯟ ꯑꯁꯤ ꯇꯥꯍꯜꯂꯛꯄꯅꯤ ꯍꯥꯏꯅ ꯂꯧꯕ ꯌꯥꯏ ꯍꯥꯏꯈꯤ꯫ ꯀꯣꯂꯤꯡ ꯑꯦꯇꯦꯟꯁꯟ ꯑꯗꯨꯗ MLA ꯂꯩꯁꯤꯌꯣꯅ ꯑꯦꯗꯃꯤꯅꯤꯁꯇ꯭ꯔꯦꯇꯤꯚ ꯀꯟꯚꯤꯅꯤꯌꯦꯟꯁꯀꯤ ꯃꯤꯡꯗ ꯅꯧꯅ ꯁꯦꯝꯈꯤꯕ ꯗꯤꯁꯇ꯭ꯔꯤꯛꯁꯤꯡꯗ ꯉꯁꯤꯁꯨ ꯈꯨꯗꯣꯡꯆꯥꯗꯕ ꯀꯌꯥ ꯃꯥꯌꯣꯛꯅꯔꯤ꯫ ꯀꯥꯝꯖꯣꯡ ꯗꯤꯁꯇ꯭ꯔꯤꯛꯀꯤ ꯈꯨꯜ ꯑꯍꯨꯝ ꯃꯔꯤ ꯂꯥꯜꯂꯒ ꯀꯥꯡꯄꯣꯛꯄꯤ ꯗꯤꯁꯇ꯭ꯔꯤꯛꯀꯤ ꯃꯐꯝ ꯑꯣꯏꯕ ꯈꯨꯜ ꯂꯩꯔꯤ꯫ ꯑꯅꯧꯕ ꯗꯤꯁꯇ꯭ꯔꯤꯛ ꯁꯦꯝꯗ꯭ꯔꯤꯉꯩ ꯃꯃꯥꯡꯗꯒꯤ ꯂꯩꯉꯥꯛ ꯑꯃꯗꯤ ꯑꯣꯊꯣꯔꯤꯇꯤꯁꯤꯡꯒ ꯇꯛꯅꯗꯨꯅ ꯂꯥꯛꯂꯒ UNC ꯌꯥꯎꯅ ꯃꯤꯌꯥꯝꯒ ꯎꯅꯗꯨꯅ ꯏꯁꯨꯁꯤꯡ ꯑꯁꯤ ꯂꯣꯏꯁꯤꯟꯅꯕ ꯍꯣꯠꯅꯕꯤꯌꯨ ꯍꯥꯏꯕ ꯋꯥꯐꯝꯁꯤꯡ ꯄꯨꯈꯠꯂꯛꯈꯤ꯫ ꯄꯥꯎꯈꯨꯝ ꯄꯤꯔꯗꯨꯅ CMꯅ ꯁ꯭ꯇꯦꯠ ꯑꯁꯤꯒꯤ ꯑꯣꯏꯅ ꯅꯧꯅ ꯁꯦꯝꯈꯤꯕ ꯗꯤꯁꯇ꯭ꯔꯤꯛꯁꯤꯡ ꯑꯁꯤꯒꯤ ꯃꯐꯝ ꯈꯔ ꯔꯤꯑꯣꯔꯒꯅꯥꯏꯖ ꯇꯧꯕ ꯃꯊꯧ ꯇꯥꯔꯦ꯫ ꯃꯤꯌꯥꯝꯅ ꯊꯦꯡꯅꯔꯤꯕ ꯈꯨꯗꯣꯡꯆꯥꯗꯕꯁꯤꯡ ꯂꯩꯉꯥꯛꯅꯁꯨ ꯆꯞ ꯆꯥꯅ ꯈꯪꯂꯦ꯫ ꯏꯁꯨ ꯑꯁꯤ ꯑꯊꯨꯕꯗ ꯂꯣꯏꯁꯤꯟꯅꯕ ꯃꯔꯤ ꯂꯩꯅꯕ CSO, NGO, community ꯂꯤꯗꯔꯁꯤꯡ ꯑꯃꯗꯤ ꯃꯤꯍꯨꯠꯁꯤꯡ ꯌꯥꯎꯅ ꯄꯨꯟꯅ ꯐꯝꯃꯤꯟꯅꯗꯨꯅ ꯍꯣꯠꯅꯃꯤꯟꯅꯁꯤ ꯍꯥꯏꯕ ꯋꯥꯐꯝ ꯊꯝꯈꯤ꯫